ꯉꯁꯤ ꯆꯦꯅꯦꯜ ꯑꯁꯤꯅ ꯃꯌꯥꯝꯒꯤ ꯃꯐꯝꯗ ꯑꯗꯨꯒꯨꯝꯂꯕ Eight Signs of True Love, ꯍꯥꯏꯗꯤ ꯑꯁꯦꯡꯕ ꯅꯨꯡꯁꯤꯕꯒꯤ ꯈꯨꯗꯝ ꯍꯥꯏꯕ ꯇꯥꯔꯦ, ꯈꯨꯗꯝ ꯅꯤꯄꯥꯟꯈꯛ ꯃꯌꯥꯝꯒꯤ ꯃꯐꯝꯗ ꯄꯨꯗꯨꯅ ꯂꯥꯛꯆꯔꯤ꯫ ꯍꯥꯏꯅꯕ ꯂꯩ, ꯍꯥꯏꯔꯤꯕ 21st century ꯑꯁꯤꯗꯗꯤ ꯇ꯭ꯔꯨ ꯂꯚ ꯑꯁꯤ ꯂꯩꯇꯕꯒꯨꯝꯂꯦ꯫ ꯇꯁꯦꯡ ꯇꯁꯦꯡꯅꯃꯛ ꯂꯩꯇꯕ꯭ꯔꯥ ꯍꯥꯏꯕꯁꯨ ꯑꯩꯈꯣꯏꯅ ꯂꯩꯇꯦ ꯍꯥꯏꯕꯃꯛꯇꯤ ꯌꯥꯗ꯭ꯔꯤ꯫ ꯊꯃꯣꯏ ꯁꯦꯡꯅ ꯅꯨꯡꯁꯤꯅꯖꯕ ꯀꯌꯥ ꯑꯃ ꯑꯩꯈꯣꯏꯅ ꯇꯥꯔꯤ, ꯎꯔꯤ, ꯈꯪꯉꯤ꯫ ꯍꯧꯖꯤꯛ ꯈꯨꯗꯝ ꯅꯤꯄꯥꯟꯁꯤꯒꯤ ꯃꯇꯥꯡꯗ, ꯑꯁꯦꯡꯕ ꯅꯨꯡꯁꯤꯕꯒꯤ ꯈꯨꯗꯝ ꯅꯤꯄꯥꯟꯁꯤꯒꯤ ꯃꯇꯥꯡꯗ ꯍꯧꯖꯔꯒꯦ꯫ ꯑꯍꯥꯟꯕꯗ, ꯀꯔꯤꯒꯨꯝꯕ ꯅꯪꯅ ꯅꯪꯒꯤ ꯄꯥꯔꯠꯅꯔꯗꯣ ꯑꯟꯗꯔꯁꯇꯦꯟ ꯇꯧꯔꯕ, ꯍꯥꯏꯕꯗꯤ ꯐꯖꯅ ꯃꯁꯛ ꯈꯪꯅ ꯃꯥꯒꯤ ꯑꯄꯥꯝꯕꯅ ꯀꯔꯤꯅꯣ, ꯃꯥꯅ ꯀꯔꯤ ꯇꯧꯕ ꯄꯥꯝꯃꯤ, ꯃꯥꯒꯤ ꯄꯦꯁꯟꯅ ꯀꯔꯤꯅꯣ, ꯃꯥꯒꯤ ꯍꯣꯕꯤꯁꯅ ꯀꯔꯤꯅꯣ ꯍꯥꯏꯕꯁꯦ ꯃꯨꯟꯅ ꯈꯪꯕ ꯑꯃ ꯗꯔꯀꯥꯔ ꯑꯣꯏ꯫ ꯑꯅꯤꯃꯛꯇꯅꯤ ꯃꯁꯤꯅ, ꯕꯣꯠ ꯄꯥꯔꯠꯅꯔꯁ, ꯅꯨꯄꯥ ꯑꯣꯏꯔꯁꯨ ꯅꯨꯄꯤ ꯑꯣꯏꯔꯁꯨ, ꯑꯅꯤꯃꯛꯇꯣ ꯑꯟꯗꯔꯁꯇꯦꯟ ꯇꯧꯅ ꯈꯪꯅꯔꯕ ꯃꯇꯝꯗꯣ, ꯑꯗꯨꯗ ꯃꯗꯨ ꯇ꯭ꯔꯨ ꯂꯚꯀꯤ ꯁꯥꯏꯟ ꯑꯃꯈꯛꯅꯦꯕ꯫ ꯑꯅꯤꯁꯨꯕꯗ, you must respect one another. ꯅꯪꯅ ꯅꯪꯒꯤ ꯄꯥꯔꯠꯅꯔꯗꯣ ꯔꯦꯁꯄꯦꯛ ꯇꯧꯒꯗꯕꯅꯦꯕ, ꯑꯋꯥꯡꯕ ꯊꯥꯛꯀꯤ ꯏꯖꯠ ꯑꯃ ꯎꯠꯀꯗꯕꯅꯦꯕ, ꯊꯝꯒꯗꯕꯅꯦꯕ꯫ ꯃꯔꯝꯗꯤ ꯔꯦꯁꯄꯦꯛ ꯍꯥꯏꯕꯁꯤꯅ ꯅꯪꯒꯤ ꯄꯥꯔꯠꯅꯔꯗꯨꯗ ꯃꯥꯒꯤ ꯃꯥꯏꯟꯁꯦꯠꯇ ꯑꯩꯒꯤ ꯄꯥꯔꯠꯅꯔꯅ ꯑꯩꯉꯣꯟꯗ ꯊꯝꯂꯤꯕ ꯔꯦꯁꯄꯦꯛꯁꯦ, ꯃꯁꯤꯅ ꯃꯔꯝ ꯑꯣꯏꯔꯒ ꯑꯩ ꯃꯉꯣꯟꯗꯒꯤ ꯃꯥꯅ ꯄꯥꯝꯗꯕ ꯑꯣꯔ ꯃꯥꯅ ꯌꯥꯅꯤꯡꯗꯕ ꯑꯩ ꯇꯧꯔꯣꯏ ꯍꯥꯏꯕꯒꯤ ꯋꯥꯈꯜꯂꯣꯟ ꯑꯃ ꯆꯦꯜꯍꯟꯒꯅꯦꯕ꯫ ꯑꯗꯨꯅ ꯔꯦꯁꯄꯦꯛ ꯊꯝꯕꯁꯦ ꯌꯥꯝꯅ ꯃꯔꯨ ꯑꯣꯏ ꯍꯥꯏꯅ, ꯑꯁꯦꯡꯕ ꯅꯨꯡꯁꯤꯕꯗ ꯌꯥꯝꯅ ꯃꯔꯨ ꯑꯣꯏꯕ ꯄꯣꯠꯁꯛ ꯑꯃꯈꯛꯅꯤ ꯍꯥꯏꯅ ꯑꯈꯪ ꯑꯍꯩꯁꯤꯡꯅ ꯊꯝꯕꯤꯔꯝꯃꯦꯕ꯫ ꯑꯍꯨꯝꯁꯨꯕꯗ, you look out for each other. ꯑꯃꯅ ꯑꯃꯕꯨ ꯌꯦꯡꯁꯤꯟꯅꯕ꯫ ꯌꯦꯡꯁꯤꯟꯅꯕ ꯍꯥꯏꯕꯗꯤ ꯌꯦꯡꯕꯤꯕ꯫ ꯌꯦꯡꯁꯤꯟꯅꯕ ꯍꯥꯏꯕꯗꯤ ꯅꯦꯒꯦꯇꯤꯞ ꯂꯣꯝꯗ ꯂꯥꯛꯈ꯭ꯔꯦ꯫ ꯌꯦꯡꯁꯤꯟꯕꯤꯕ, ꯍꯥꯏꯕꯗꯤ ꯅꯣꯡꯃꯒꯤ ꯑꯣꯏꯕ ꯕꯦꯁꯤꯁꯇ ꯑꯩꯒꯤ ꯄꯥꯔꯠꯅꯔꯗꯣ ꯀꯩꯗꯧꯔꯤ, ꯅꯍꯥꯛ ꯍꯧꯖꯤꯛ ꯆꯥꯛ ꯆꯥꯔꯕ꯭ꯔꯥ, ꯍꯛꯆꯥꯡ ꯉꯝꯗꯕ꯭ꯔꯥ, ꯀꯔꯤ ꯐꯤꯕꯝꯗ ꯂꯩꯔꯤ, ꯅꯍꯥꯛ ꯍꯧꯖꯤꯛ ꯀꯩꯗꯧꯔꯤ ꯍꯥꯏꯅ ꯍꯣꯜ ꯗꯦꯃꯛ ꯅꯪꯅ ꯑꯗꯨꯝ ꯀꯤꯌꯔ ꯂꯧꯗ꯭ꯔꯒꯁꯨ, ꯍꯪꯗ꯭ꯔꯒꯁꯨ, ꯍꯥꯏꯕꯗꯤ ꯖꯁ ꯁꯝ ꯔꯤꯖꯅꯦꯕꯜ ꯄꯥꯔꯠꯁꯤꯡꯗ ꯅꯪꯅ ꯀꯤꯌꯔ ꯂꯧꯕ, ꯑꯃꯅꯁꯨ, ꯅꯨꯄꯤꯅꯁꯨ ꯅꯨꯄꯥꯅꯁꯨ, ꯑꯗꯨꯕꯨ ꯒꯨꯝꯕ ꯃꯇꯝ ꯑꯗꯨꯗꯅꯦꯕ ꯑꯩꯈꯣꯏ ꯇ꯭ꯔꯨ ꯂꯞꯀꯤ ꯁꯥꯏꯟ ꯑꯃ ꯑꯣꯏꯔꯤꯕꯁꯦ꯫ ꯑꯗꯒꯤ ꯃꯔꯤꯁꯨꯕꯗ, ꯑꯃꯅ ꯑꯃꯕꯨ ꯁꯞꯄꯣꯔꯠ ꯇꯧꯅꯒꯗꯕꯅꯤ꯫ ꯑꯃꯅ ꯑꯃꯕꯨ ꯁꯞꯄꯣꯔꯠ ꯇꯧꯅꯔꯕ, ꯍꯥꯏꯕꯗꯤ ꯀꯔꯤꯒꯨꯝꯕ ꯑꯩꯒꯤ ꯄꯥꯔꯠꯅꯔꯅ ꯊꯕꯛ ꯑꯃ ꯇꯧꯕ ꯃꯇꯝꯗ ꯃꯥꯏꯊꯤꯕ ꯅꯪꯂꯦ, ꯃꯗꯨꯗ ꯑꯩꯅ ꯅꯦꯒꯦꯇꯤꯞ ꯏꯝꯄꯦꯛ ꯄꯤꯕꯤꯗꯕ, ꯍꯥꯏꯕꯗꯤ ꯃꯥꯅ ꯃꯥꯏꯊꯤꯔꯤꯉꯩ ꯆꯩꯔꯛꯇꯨꯗ ꯑꯩꯅ ꯃꯉꯣꯟꯗ ꯍꯦꯟꯅ ꯋꯥꯅꯕ ꯋꯥꯍꯩ ꯋꯥꯇꯥ ꯁꯤꯖꯤꯟꯅꯗꯅ ꯉꯥꯡ ꯁꯛꯂꯒꯗꯤ, ꯃꯥꯒꯤ ꯃꯥꯏꯟꯗ ꯅꯪꯁꯦ ꯄꯥꯝꯃꯛꯇꯕ ꯑꯣꯔ ꯅꯉꯣꯟꯗꯒꯤ ꯂꯥꯞꯊꯣꯛꯅꯤꯡꯕꯒꯤ ꯃꯉꯣꯟꯗ ꯋꯥꯈꯜꯂꯣꯟ ꯑꯃ ꯂꯥꯛꯄꯁꯨ ꯌꯥꯏ꯫ ꯃꯔꯝ ꯑꯗꯨꯅ always encourage him or her in a bad situation comes. ꯑꯗꯩ ꯁꯤꯆꯨꯋꯦꯁꯟ, ꯐꯠꯇꯕ ꯁꯤꯆꯨꯋꯦꯁꯟ ꯂꯥꯛꯄ ꯃꯇꯝꯗ ꯃꯇꯝ ꯈꯨꯗꯤꯡꯃꯛꯇ ꯄꯨꯛꯅꯤꯡ ꯊꯧꯒꯠꯄꯤꯒꯗꯕꯅꯦꯕ ꯅꯪꯒꯤ ꯄꯥꯔꯠꯅꯔꯗꯨꯕꯨ꯫ ꯃꯗꯨ ꯑꯗꯨꯒꯨꯝꯅ ꯇꯧꯔꯕ, ꯃꯗꯨ ꯑꯁꯦꯡꯕ ꯅꯨꯡꯁꯤꯕꯒꯤ ꯈꯨꯗꯝ ꯑꯃꯈꯛꯅꯦꯕ꯫ ꯇꯔꯨꯛꯁꯨꯕꯗ, you both have to willing to compromise. ꯅꯪꯒ ꯅꯪꯒꯤ ꯄꯥꯔꯠꯅꯔꯒꯤ ꯃꯔꯛꯇ ꯀꯝꯄ꯭ꯔꯣꯃꯥꯏꯁ ꯇꯧꯅꯕꯒꯤ ꯋꯤꯜꯗꯣ ꯂꯩꯍꯟꯒꯗꯧꯕꯅꯦꯕ, ꯂꯩꯒꯗꯕꯅꯦꯕ ꯑꯁꯦꯡꯕ ꯅꯨꯡꯁꯤꯕꯗꯗꯤ꯫ ꯇ꯭ꯔꯨ ꯂꯞ ꯈꯨꯗꯤꯡꯃꯛ ꯁꯨꯡꯈꯠ ꯈꯠꯅꯗꯦ, ꯁꯨꯡꯁꯥꯎ ꯁꯥꯎꯅꯗꯦ ꯍꯥꯏꯕ ꯑꯃꯗꯤ ꯁꯨꯡꯌꯥ ꯌꯥꯔꯣꯏ꯫ ꯄ꯭ꯔꯤꯊꯤꯕꯤꯅꯁꯨ ꯌꯥꯔꯣꯏ, ꯃꯤꯄꯨꯝ ꯈꯨꯗꯤꯡꯃꯛꯅꯁꯨ ꯌꯥꯔꯣꯏ꯫ ꯃꯔꯝꯗꯤ ꯃꯤꯑꯣꯏꯕ ꯍꯥꯏꯁꯦ ꯉꯥꯏꯍꯥꯛꯀꯤ ꯑꯁꯥꯎꯕ, ꯉꯥꯏꯍꯥꯛꯀꯤ ꯇꯦꯟꯁꯟ, ꯉꯥꯏꯍꯥꯛꯀꯤ ꯗꯤꯄ꯭ꯔꯦꯁ, ꯁꯤꯅ ꯄꯤꯛ ꯊꯜꯂꯦꯕ꯫ ꯃꯔꯝ ꯑꯗꯨꯅ ꯌꯥꯝꯅ ꯅꯛꯅꯕ, ꯌꯥꯝꯅ ꯅꯨꯡꯁꯤꯕꯕꯨ ꯑꯣꯏꯁꯅꯨ, ꯑꯗꯨꯝ ꯃꯔꯛ ꯃꯔꯛꯇ ꯁꯥꯎꯅꯕ, ꯃꯣꯠ ꯆꯥꯅꯔꯛꯇꯕ, ꯑꯩꯒꯤ ꯑꯄꯥꯝꯕꯒ ꯃꯥꯒꯤ ꯑꯄꯥꯝꯕꯒ ꯈꯦꯠꯅꯔꯛꯄ, ꯑꯗꯨꯒꯨꯝꯕ ꯃꯇꯝꯗ ꯏꯁꯥꯅ ꯏꯁꯥꯕꯨ ꯀꯟꯇ꯭ꯔꯣꯜ ꯇꯧꯖꯗꯨꯅ, ꯍꯥꯏꯗꯤ ꯑꯩꯅ ꯋꯥꯁꯤ ꯁꯣꯏꯈꯤꯕ ꯑꯣꯏꯔꯒꯗꯤ ꯑꯩꯅ ꯑꯦꯄꯣꯂꯣꯖꯤꯁ ꯑꯃ ꯃꯉꯣꯟꯗ, ꯑꯩꯒꯤ ꯄꯥꯔꯠꯅꯔꯗꯨ ꯇꯧꯕ ꯃꯊꯧ ꯇꯥꯏ, ꯋꯤꯂꯤꯡꯂꯤ꯫ ꯑꯩꯒꯤ ꯄꯥꯔꯠꯅꯔꯅ ꯁꯣꯏꯔꯦ, ꯑꯩꯉꯣꯟꯗ ꯋꯤꯂꯤꯡꯂꯤ "ꯑꯩ ꯁꯣꯏꯈ꯭ꯔꯦ, I am sorry, ꯑꯩ ꯃꯇꯨꯡꯗ ꯑꯃꯨꯛ ꯍꯟꯅ ꯇꯧꯔꯔꯣꯏ", ꯑꯁꯨꯝꯅ ꯍꯥꯏꯕ ꯉꯝꯕꯒꯤ ꯁꯛꯇꯤ, ꯊꯧꯅꯥꯗꯣ ꯂꯩꯔꯕ, ꯃꯗꯣ ꯑꯁꯦꯡꯕ ꯅꯨꯡꯁꯤꯕꯅꯦꯕ꯫ ꯇꯔꯦꯠꯁꯨꯕꯗ, ꯅꯪꯅ ꯅꯪꯒꯤ ꯄꯥꯔꯠꯅꯔ ꯑꯗꯣ ꯑꯁꯦꯡꯕꯃꯛ, ꯊꯃꯣꯏ ꯁꯦꯡꯅꯃꯛ ꯅꯨꯡꯁꯤꯔꯕꯗꯤ, ꯃꯉꯣꯟꯗꯒꯤ ꯍꯦꯟꯅ ꯐꯖꯕ 100 ꯂꯥꯛꯁꯅꯨ, 1000 ꯂꯥꯛꯁꯅꯨ, ꯅꯪꯅ ꯀꯅꯥꯒꯨꯝꯕ ꯑꯃꯠꯇ ꯅꯪꯒꯤ ꯃꯤꯠꯇ ꯎꯔꯣꯏꯕ, ꯑꯦꯛꯁꯦꯞ ꯍꯔ ꯑꯣꯔ ꯍꯤꯝ, ꯃꯍꯥꯛ ꯅꯠꯇꯅ꯫ ꯃꯁꯤ ꯑꯁꯦꯡꯕ ꯅꯨꯡꯁꯤꯕꯒꯤ ꯈꯨꯗꯝꯅꯦꯕ꯫ ꯅꯪꯒꯤ ꯊꯃꯣꯏꯗ ꯃꯉꯣꯟꯗꯒꯤ ꯍꯦꯟꯅ ꯄꯩꯁꯥ ꯄꯥꯏꯕ, ꯃꯉꯣꯟꯗꯒꯤ ꯍꯦꯟꯅ ꯕ꯭ꯌꯨꯇꯤꯐꯨꯜ ꯑꯣꯏꯕ ꯀꯌꯥ ꯂꯥꯛꯂꯒꯁꯨ, ꯃꯍꯥꯛꯅ ꯃꯥꯒꯤ ꯍꯥꯔꯠꯇ, ꯃꯥꯒꯤ ꯊꯃꯣꯏꯗ ꯅꯪꯇꯕꯨ ꯈꯟꯖꯔꯒ ꯂꯩꯔꯕ, ꯃꯗꯣ ꯑꯁꯦꯡꯕ ꯅꯨꯡꯁꯤꯕꯒꯤ ꯈꯨꯗꯝ ꯑꯃꯈꯛꯅꯦꯕ꯫ ꯑꯔꯣꯏꯕꯗ, ꯅꯪꯒ ꯅꯪꯒꯤ ꯄꯥꯔꯠꯅꯔ ꯑꯣꯏꯒꯗꯧꯔꯤꯕ ꯑꯗꯨꯅ ꯇꯨꯡꯒꯤ ꯊꯕꯛ ꯑꯃ ꯄꯨꯟꯅ, ꯑꯐꯕ ꯊꯕꯛ ꯑꯃ, for a better life, for a better livingꯒꯤꯗꯃꯛꯇ plan ꯇꯧꯃꯤꯟꯅꯒꯗꯧꯕꯅꯦꯕ, ꯑꯁꯦꯡꯕ ꯅꯨꯡꯁꯤꯕꯃꯛ ꯑꯣꯏꯔꯒꯗꯤ꯫ ꯐꯣꯔ ꯑꯦꯛꯖꯥꯝꯄꯜ, ꯍꯌꯦꯡ ꯏꯕꯥꯅꯤ ꯅꯨꯡꯁꯤꯅꯔꯒ ꯃꯇꯨꯡꯗ, ꯂꯨꯍꯣꯡꯂꯕ ꯃꯇꯨꯡꯗ, ꯁꯤ ꯇꯧꯁꯤ, ꯕꯔꯊ ꯀꯟꯇ꯭ꯔꯣꯜ ꯇꯧꯁꯤꯕꯨ ꯍꯥꯏꯔꯣ, ꯁꯨꯃꯥꯏꯅ ꯇꯞꯅ ꯇꯞꯅ ꯑꯩꯈꯣꯏꯅ ꯏꯕꯥꯅꯤꯒꯤ ꯄ꯭ꯂꯥꯟ ꯑꯃ ꯌꯥꯠꯀꯗꯕꯅꯦꯕ, ꯃꯥꯅꯁꯨ ꯑꯩꯅꯁꯨ, for a better living, for a better life꯫ ꯑꯁꯨꯝꯅ ꯇꯧꯕꯁꯦ, ꯃꯁꯤ ꯑꯁꯦꯡꯕ ꯅꯨꯡꯁꯤꯕꯒꯤ ꯈꯨꯗꯝꯅꯦꯕ꯫ ꯑꯁꯨꯝ ꯇꯧꯅ ꯍꯥꯏꯔꯤꯕ ꯁꯥꯏꯟꯁꯤꯡ ꯑꯁꯦ ꯑꯗꯣꯝ ꯑꯗꯣꯝꯒ ꯅꯨꯡꯁꯤꯅꯔꯤꯕ ꯄꯥꯔꯠꯅꯔꯁꯤꯡꯗꯨꯗ ꯁꯤꯡꯗꯨꯒ ꯌꯥꯎꯕ ꯊꯦꯡꯅꯕꯤꯔꯒꯗꯤ ꯑꯗꯣꯝꯁꯨ ꯇ꯭ꯔꯨ ꯂꯚꯀꯤ ꯃꯅꯨꯡ ꯆꯜꯂꯤ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫ Thank you.